ꯑꯩꯅ ꯉꯁꯤ ꯆꯥꯛꯂꯤꯕ, ꯑꯩꯅ ꯉꯁꯤ ꯋꯥꯔꯤꯕ, ꯀꯅꯥꯅ ꯈꯪꯕꯤ ꯎꯕꯤꯗ꯭ꯔꯕꯁꯨ ꯅꯥꯏꯇꯣꯝ ꯊꯣꯛꯂꯤꯕꯤ ꯊꯥꯖ, ꯅꯪꯅꯗꯤ ꯑꯩꯒꯤ ꯑꯋꯥꯕꯕꯨ ꯈꯪꯕꯤꯌꯨꯀꯣ. ꯑꯗꯨꯉꯩ ꯃꯥ ꯑꯩ ꯊꯥꯖ ꯅꯪꯒꯤ ꯅꯉꯥꯜꯕꯨ ꯌꯦꯡꯗꯨꯅ ꯀꯌꯥꯗ ꯍꯔꯥꯎ ꯃꯃꯣꯟ ꯅꯣꯛꯅ ꯅꯨꯡꯉꯥꯏꯅ ꯂꯩꯈꯤꯕ. ꯑꯗꯨꯕꯨ ꯉꯁꯤꯗꯤ ꯑꯩꯁꯨ ꯅꯥꯏꯇꯣꯝ ꯇꯥꯍꯧꯔꯦ. ꯅꯪꯅ ꯅꯥꯏꯇꯣꯝ ꯉꯥꯟꯕꯒꯨꯝ ꯑꯩꯁꯨ ꯅꯥꯏꯇꯣꯝ ꯉꯥꯜꯂꯔꯦ ꯉꯁꯤꯗꯤ. ꯀꯥꯎꯔꯒꯦ ꯈꯟꯕ ꯋꯥꯍꯩ ꯀꯌꯥꯁꯨ ꯉꯁꯤꯒꯤ ꯊꯦꯡꯂꯕ ꯑꯍꯤꯡꯁꯤꯅ ꯍꯦꯟꯅ ꯅꯤꯡꯁꯤꯡꯍꯜꯂꯦ. ꯀꯥꯎꯕꯁꯨ ꯉꯝꯂꯔꯣꯏ ꯋꯥꯔꯤ ꯀꯌꯥꯗꯨ. ꯍꯦ ꯑꯆꯤꯛꯄ ꯑꯍꯤꯡ, ꯂꯣꯏꯈꯔꯣ, ꯅꯪ ꯂꯣꯏꯈꯔꯣ. ꯅꯪꯒꯤ ꯑꯆꯤꯛꯄ ꯑꯍꯤꯡꯁꯤꯅ ꯑꯩꯒꯤ ꯊꯃꯣꯏꯁꯤꯕꯨ ꯍꯦꯟꯅ ꯋꯥꯍꯜꯂꯔꯦ.